ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯎꯕꯤꯔꯤꯕ ꯑꯩꯈꯣꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯃꯨꯛ ꯄꯨꯗꯨꯅ ꯂꯥꯛꯆꯔꯤ ꯅꯨꯡꯁꯤꯕ ꯃꯤꯁꯦꯟ 28ꯁꯨꯕ ꯇꯥꯡꯀꯛ꯫ ꯑꯃꯨꯛ ꯃꯌꯥꯝꯒ ꯄꯨꯟꯅ ꯇꯥꯃꯤꯟꯅꯔꯁꯤ꯫ ꯄꯨꯔꯤꯛꯂꯦꯝꯕꯅ, "ꯑꯩꯒꯤ ꯏꯆꯥꯅꯨꯄꯥꯁꯦ ꯑꯁꯨꯛ ꯌꯥꯝꯅ ꯒ꯭ꯌꯥꯟ ꯇꯥꯗꯕꯁꯤꯕꯨ ꯀꯔꯤꯅꯣ? ꯃꯥ ꯑꯔꯥꯟꯕ ꯊꯕꯛ ꯑꯃ ꯇꯧꯔꯦ ꯍꯥꯏꯕꯁꯦ ꯃꯥ ꯃꯁꯥꯅ ꯈꯪꯗ꯭ꯔꯕ ꯃꯥꯜꯂꯦ꯫" ꯂꯩꯃꯅ ꯃꯃꯧꯕꯨ ꯌꯦꯡꯗꯨꯅ ꯂꯩꯔꯤ, ꯀꯔꯤꯁꯨ ꯍꯥꯏꯔꯛꯇꯦ꯫ ꯄꯨꯔꯤꯛꯂꯦꯝꯕꯁꯨ ꯊꯅꯣꯗ ꯑꯣꯟꯁꯤꯜꯂꯛꯇꯨꯅ ꯑꯃꯨꯛ ꯍꯥꯏꯔꯛꯂꯝꯃꯤ, "ꯍꯧꯖꯤꯛ ꯅꯈꯣꯏ ꯁꯥꯔꯗꯣ ꯀꯥꯏꯗ ꯂꯩꯒꯦꯗꯣ ꯊꯤꯌꯨ꯫" ꯊꯥꯅꯤꯜꯅ, "ꯍꯣꯏ ꯁꯥꯔ꯫" ꯊꯥꯅꯤꯜꯅ ꯊꯣꯛꯀꯦ ꯍꯥꯏꯅ ꯃꯈꯣꯡ ꯊꯥꯡꯒꯦ ꯍꯦꯛ ꯇꯧꯕꯒ ꯂꯩꯃꯅ ꯈꯥꯝꯂꯛꯏ, "ꯉꯥꯏꯈꯣ!" ꯊꯥꯅꯤꯜꯁꯨ ꯆꯞ ꯂꯦꯞꯇꯨꯅ, "ꯏꯃꯥꯁꯦ꯫" ꯂꯩꯃꯅ, "ꯋꯥ ꯑꯝꯇ ꯍꯥꯏꯒꯅꯨ꯫ ꯏꯃꯥꯁꯤꯗꯤ ꯊꯕꯛꯅ ꯇꯥꯛꯄ ꯄꯥꯝꯃꯤ꯫ ꯃꯥꯁꯨ ꯃꯥꯒꯤ ꯊꯣꯛꯄꯗ ꯂꯩꯁꯅꯨ꯫ ꯃꯥ ꯑꯉꯥꯡ ꯅꯠꯇꯦ꯫ ꯃꯁꯥꯅ ꯋꯥꯈꯜ ꯇꯧꯖꯁꯅꯨ꯫ ꯃꯈꯣꯏ ꯄꯥꯕꯨꯡ, ꯂꯝ ꯍꯦꯜꯂꯕꯗꯤꯅꯦ, ꯆꯩ ꯈꯔ ꯆꯥꯕ ꯃꯊꯧ ꯇꯥꯏ꯫ ꯍꯧꯖꯤꯛꯃꯛ ꯏꯃꯧꯁꯦ ꯑꯩꯈꯣꯏꯅ ꯍꯥꯟꯅ ꯂꯩꯔꯝꯕ ꯈꯨꯡꯒꯪꯗꯨꯗ ꯄꯨꯁꯤ꯫ ꯏꯃꯧꯁꯦ ꯃꯇꯝ ꯈꯔꯗꯤ ꯃꯐꯝꯗꯨꯗ ꯊꯝꯁꯤ꯫" ꯄꯨꯔꯤꯛꯂꯦꯝꯕ ꯃꯥꯒꯤ ꯅꯨꯄꯤꯅ ꯍꯥꯏꯔꯤꯕꯗꯨ ꯃꯨꯟꯅ ꯋꯥꯈꯜ ꯇꯧꯔꯒ, "ꯐꯔꯦ, ꯊꯣꯏꯕꯁꯨ ꯃꯥꯒꯤ ꯊꯣꯛꯄ꯫ ꯑꯩ ꯋꯥ ꯉꯥꯡꯂꯔꯣꯏ꯫ ꯅꯪꯅ ꯐꯅꯤ ꯍꯥꯏꯕꯗꯣ ꯑꯗꯨꯃꯛ ꯁꯤꯜꯂꯨ ꯁꯤꯖ꯫" ꯌꯥꯔꯤꯛꯉꯥꯟꯕꯁꯨ ꯂꯝꯍꯥꯡꯗꯨꯗ ꯅꯣꯡꯉꯥꯜꯂꯕ ꯐꯥꯎ ꯂꯩꯁꯅꯥꯕꯨ ꯊꯤꯔꯤ꯫ ꯐꯪꯗ꯭ꯔꯗꯨꯅ ꯃꯥꯒꯤ ꯒꯥꯔꯤ ꯈꯥꯝꯂꯤꯕꯗꯨꯗ ꯉꯥꯗꯨꯅ ꯂꯩ꯫ ꯎꯔꯤꯕꯅꯤ ꯂꯩꯁꯅꯥꯒꯤ ꯀꯤꯔꯨꯞ ꯀꯤꯔꯨꯞ ꯌꯦꯡꯂꯛꯈꯤꯕ ꯃꯇꯧꯁꯤꯡꯗꯣ꯫ ꯏꯀꯥꯏ ꯊꯤꯡꯒꯟꯕꯤ ꯃꯇꯧꯁꯤꯡꯗꯨꯁꯨ ꯎꯔꯤ, ꯇꯥꯔꯤ ꯑꯏꯪꯕ ꯈꯣꯟꯖꯦꯜꯗꯨꯁꯨ꯫ ꯌꯥꯔꯤꯛꯉꯥꯟꯕꯁꯨ ꯃꯁꯥ ꯃꯇꯣꯝꯇ ꯇꯧꯐꯝ ꯈꯪꯗ ꯅꯣꯛꯂꯒ, "ꯑꯩꯁꯦ ꯐꯠꯇꯦꯀꯣ꯫ ꯐꯠꯇꯕꯗꯨꯅꯕꯨ ꯋꯥꯈꯜ ꯈꯟꯊꯗ ꯅꯪꯕꯨ ꯃꯐꯝꯁꯤꯗ ꯍꯨꯟꯗꯣꯛꯂꯝꯂꯒ ꯂꯥꯛꯏꯕ꯫ ꯑꯩꯁꯦ ꯑꯉꯥꯎꯕ ꯅꯠꯇ꯭ꯔꯥ? ꯑꯩꯁꯦ ꯉꯥꯎꯗ꯭ꯔꯥ?" ꯂꯩꯁꯅꯥ, ꯅꯪ ꯇꯁꯦꯡꯅ ꯑꯩ ꯊꯥꯗꯣꯛꯄ ꯉꯝꯂꯗ꯭ꯔꯥ?" ꯆꯣꯏꯔꯣꯜꯑꯣꯏ ꯀꯩꯑꯣꯏ ꯇꯞꯅ ꯁꯣꯜꯂꯝꯕꯗꯒꯤ ꯃꯈꯨꯠꯇꯨꯅ ꯃꯃꯥꯏꯗꯨ ꯈꯨꯝꯗꯨꯅ ꯀꯞꯄ ꯍꯧꯔꯛꯂꯦ꯫ ꯑꯍꯤꯡ ꯇꯨꯝꯗꯕ ꯂꯩꯁꯅꯥꯕꯨ ꯂꯝꯍꯥꯡꯗꯨꯗ ꯂꯥꯎ ꯂꯥꯎꯔꯒ ꯀꯧꯔꯒ ꯂꯦꯟꯈꯤꯕꯗꯨꯅ ꯃꯁꯥꯗꯨ ꯆꯣꯛꯊꯕꯅꯁꯨ ꯌꯥꯗ꯭ꯔꯕꯅꯤ꯫ ꯊꯥꯅꯤꯜꯅ, "ꯏꯃꯥꯁꯦ, ꯃꯦꯗꯥꯝꯁꯦ ꯁꯤꯗ ꯀꯅꯥꯒ ꯂꯩꯃꯤꯟꯅꯅꯤ?" ꯂꯩꯃꯅ, "ꯂꯩꯀꯥꯏꯁꯤꯒꯤ ꯃꯧ ꯅꯍꯥ ꯂꯩꯁꯥꯕꯤ ꯃꯌꯥꯝ ꯂꯩ꯫ ꯑꯅꯝꯕꯅ ꯐꯤ ꯁꯥꯕꯤꯁꯤꯡꯅꯤ꯫ ꯃꯈꯣꯏꯗꯣ ꯊꯕꯛ ꯄꯤꯔꯒ ꯃꯐꯝꯁꯤꯗ ꯏꯃꯧꯒ ꯄꯨꯟꯅ ꯂꯩꯃꯤꯟꯅꯍꯟꯒꯗꯧꯔꯤꯕꯅꯤ꯫ ꯑꯗꯨꯒꯅꯦ, ꯅꯈꯣꯏ ꯁꯥꯔꯗꯤ ꯁꯤꯗ ꯂꯩ ꯍꯥꯏꯕ ꯌꯥꯔꯣꯏꯀꯣ꯫ ꯌꯨꯝꯒꯤ ꯑꯍꯜ ꯑꯣꯏꯅ ꯂꯩꯔꯤꯕ ꯅꯤꯡꯊꯦꯝꯒ ꯔꯥꯅꯤꯒ ꯈꯪꯂꯦ ꯄꯥꯎꯁꯤ꯫ ꯑꯗꯨꯕꯨ ꯃꯆꯥ ꯃꯃꯧ ꯂꯥꯡꯉꯝꯕꯤꯒ ꯌꯥꯏꯍꯟꯕꯒꯗꯗꯤ ꯋꯥꯐꯝꯁꯤ ꯍꯥꯏꯗ꯭ꯔꯤ꯫ ꯅꯨꯄꯤ ꯑꯣꯏꯔꯤꯕ ꯔꯥꯅꯤꯗꯤ ꯃꯩ ꯍꯧꯕ ꯃꯈꯩ ꯁꯥꯎꯔꯕꯅꯤ꯫ ꯑꯗꯨꯕꯨ ꯇꯞꯊꯕ ꯀꯟꯕ ꯃꯄꯨꯔꯣꯏꯕ ꯅꯤꯡꯊꯦꯝꯅ ꯊꯦꯝꯂꯕꯗꯒꯤ ꯔꯥꯅꯤꯁꯨ ꯈꯔꯗꯤ ꯐꯔꯕꯅꯤ꯫ ꯑꯍꯜ ꯃꯁꯦꯟ ꯌꯥꯅꯅ ꯂꯩꯁꯅꯥꯕꯨ ꯂꯩꯃꯒꯤ ꯃꯄꯥꯝ ꯂꯝꯗꯝ ꯑꯣꯏꯔꯤꯕ ꯈꯨꯡꯒꯪꯁꯤꯗ ꯂꯩꯕ ꯍꯥꯏꯕꯁꯤ ꯌꯥꯅꯔꯦ꯫ ꯃꯌꯨꯝ ꯇꯝꯅ ꯒꯥꯔꯤ ꯊꯧꯗꯨꯅ ꯂꯥꯛꯏ ꯌꯥꯔꯤꯛꯉꯥꯟꯕꯁꯨ꯫ ꯃꯥꯒꯤ ꯒꯥꯔꯤꯗꯨ ꯒꯦꯔꯦꯖ ꯇꯝꯅ ꯊꯧꯖꯤꯜꯂꯝꯗꯦ꯫ ꯁꯨꯃꯥꯡꯗꯨꯗ ꯈꯥꯝꯂꯒ ꯏꯃꯨꯡꯗ ꯆꯪꯂꯛꯏ꯫ ꯏꯃꯨꯡ ꯍꯦꯛ ꯆꯪꯂꯛꯄꯒ ꯆꯥꯛꯈꯨꯝ ꯎꯔꯤꯕ ꯑꯗꯣꯝꯗ ꯃꯃꯤꯠꯇꯨ ꯍꯦꯛ ꯌꯦꯡꯂꯨꯏ꯫ ꯀꯔꯤꯒꯤ ꯌꯦꯡꯂꯨꯔꯤꯕ? ꯀꯅꯥ ꯌꯦꯡꯅꯤꯡꯕꯒꯤ ꯌꯦꯡꯂꯨꯔꯤꯕ? ꯎꯔꯤ, ꯆꯥꯛꯈꯨꯝꯗ ꯇꯣꯏꯅ ꯂꯩꯕ ꯃꯤꯁꯛꯇꯣ꯫ ꯀꯅꯥ ꯅꯠꯇꯦ ꯎꯔꯤꯕ ꯃꯤꯁꯛꯇꯨꯁꯨ ꯃꯥꯒꯤ ꯂꯣꯏꯅꯕꯤ, ꯏꯄꯪ ꯄꯪꯖꯕꯤ ꯂꯩꯁꯅꯥꯕꯨꯅꯤ꯫ ꯃꯈꯣꯡꯗꯨ ꯆꯥꯛꯈꯨꯝꯂꯣꯝꯗ ꯊꯥꯡꯗꯨꯅ ꯆꯪꯂꯛꯄꯗꯨꯗ ꯈꯪꯍꯧꯗꯦ, ꯃꯃꯥꯁꯤꯅ ꯏꯁꯤꯡ ꯒ꯭ꯂꯥꯁ ꯑꯃ ꯄꯥꯏꯗꯨꯅ ꯄꯨꯔꯛꯄꯗꯣ꯫ ꯂꯩꯃꯁꯨ ꯃꯆꯥꯅꯨꯄꯥꯗ ꯇꯧꯔꯛꯂꯤꯕ ꯃꯇꯧꯗꯨ ꯎꯕꯗ ꯉꯥꯏꯍꯥꯛ ꯆꯞ ꯂꯦꯞꯇꯨꯅ ꯂꯩ꯫ ꯁꯦꯠꯂꯤꯕ ꯐꯩꯖꯣꯝ ꯄꯨꯝꯌꯥꯠꯇꯨꯁꯨ ꯅꯥꯄꯤꯋꯣ ꯀꯩꯋꯣ ꯂꯩꯈꯣꯝꯋꯣ ꯆꯨꯔꯒ ꯄꯛꯂꯒ ꯆꯪꯂꯛꯄꯗꯨꯗ ꯂꯩꯃꯁꯨ ꯃꯃꯤꯠ ꯀꯨꯞꯇꯅ ꯃꯆꯥꯅꯨꯄꯥꯗꯨꯗ ꯌꯦꯡꯂꯦ꯫ ꯌꯥꯔꯤꯛꯉꯥꯟꯕꯁꯨ ꯃꯃꯥꯁꯤ ꯑꯣꯏꯔꯝꯕꯗꯨꯗ ꯃꯃꯥꯏꯗꯨ ꯂꯧꯊꯈ꯭ꯔꯦ꯫ ꯂꯩꯃꯁꯨ, "ꯌꯨꯝꯗ ꯍꯟꯕ ꯐꯥꯎꯗꯤ ꯍꯟꯕꯤꯔꯛꯂꯦꯅꯦ꯫ ꯌꯥꯔꯦ, ꯆꯪꯉꯣ ꯅꯪꯒꯤ ꯀꯥꯗ, ꯅꯐꯤ ꯍꯣꯡꯂꯨꯔꯣ꯫" ꯑꯁꯤ ꯍꯥꯏꯔꯒ ꯆꯠꯀꯦ ꯇꯧꯋꯦ꯫ ꯑꯗꯨꯕꯨ ꯌꯥꯔꯤꯛꯉꯥꯟꯕꯅ, "ꯏꯃꯥꯁꯦ!" ꯃꯆꯥꯅ ꯀꯧꯔꯛꯄꯗꯨꯗ ꯁꯥꯎꯅꯤꯡꯂꯤꯕ ꯂꯩꯃꯁꯨ ꯃꯈꯣꯡ ꯊꯥꯝꯂꯝꯕꯗꯨ ꯆꯞ ꯂꯦꯞꯄꯤ꯫ ꯑꯗꯨꯒ ꯃꯆꯥꯅꯨꯄꯥꯗ ꯌꯦꯡꯂꯛꯏ꯫ "ꯀꯔꯤꯅꯣ?" ꯌꯥꯔꯤꯛꯉꯥꯟꯕꯁꯨ ꯃꯔꯨ ꯂꯨꯛꯊꯗꯨꯅ, "ꯃꯥ, ꯉꯔꯥꯡ ꯌꯨꯝꯁꯤꯗ ꯏꯃꯥꯁꯦ ꯍꯣꯏꯒ ꯍꯟꯃꯤꯟꯅꯔꯛꯄ꯭ꯔꯥ? ꯅꯠꯇ꯭ꯔꯒ ꯌꯨꯝꯗ ꯍꯟꯈ꯭ꯔꯕ?" ꯂꯩꯃꯁꯨ ꯁꯥꯎꯔꯤꯉꯩ ꯃꯊꯛꯇꯨꯗ ꯍꯪꯂꯛꯏꯕ ꯋꯥꯍꯪꯗꯨꯗ ꯄꯤꯡ ꯂꯥꯎꯈ꯭ꯔꯦ꯫ "ꯅꯪꯕꯨ ꯏꯃꯧꯗꯨꯕꯨ ꯌꯨꯝꯁꯤꯗ ꯂꯩꯃꯤꯟꯅꯕ ꯉꯝꯂꯣꯏ ꯍꯥꯏꯈ꯭ꯔꯕꯗꯥꯏ? ꯑꯩꯁꯨ ꯏꯃꯧꯒꯤ ꯑꯄꯥꯝꯕꯗ ꯊꯤꯡꯗ꯭ꯔꯦ꯫ ꯃꯥꯒꯤ ꯌꯨꯝꯗ ꯍꯟꯈ꯭ꯔꯦ꯫ ꯌꯨꯝꯗ ꯏꯃꯧꯗꯣ ꯄꯨꯟꯁꯤꯁꯤꯃꯒꯤ ꯏꯆꯥꯒꯅꯦ ꯃꯔꯤ ꯂꯩꯅꯍꯜꯂꯔꯣꯏ ꯍꯥꯏꯅ, ꯃꯔꯤ ꯊꯥꯗꯠꯅꯕ ꯍꯥꯏꯅꯅꯦ, ꯗꯤꯚꯣꯔꯁ ꯄꯦꯄꯔꯗ ꯐꯥꯎ ꯁꯥꯏꯟ ꯇꯧꯍꯜꯂꯛꯂꯕꯅꯤ꯫" ꯌꯥꯔꯤꯛꯉꯥꯟꯕꯁꯨ ꯋꯥꯍꯩꯗꯨꯗ ꯃꯃꯥꯁꯤꯗ ꯌꯦꯡꯂꯛꯏ꯫ ꯌꯥꯔꯤꯛꯉꯥꯟꯕꯅ, "ꯃꯥꯕꯨ ꯃꯁꯥꯅ ꯌꯥꯔꯛꯄ꯭ꯔꯥ ꯏꯃꯥꯁꯦ?" ꯂꯩꯃꯁꯨ ꯍꯥꯏꯖꯤꯟꯗꯕ ꯌꯥꯗꯕꯅ ꯑꯣꯏꯗꯕꯗꯣ ꯍꯥꯏꯔꯛꯏ꯫ "ꯀꯔꯤꯒꯤ ꯌꯥꯗꯅꯤ? ꯃꯗꯣꯝꯆꯥꯒ ꯃꯥꯒꯤ ꯀꯀꯥꯒꯅꯁꯨ ꯌꯥꯔꯦ꯫ ꯐꯔꯦ, ꯏꯆꯥꯗ ꯌꯦꯠꯂꯝꯕ ꯏꯃꯧꯗꯣ ꯉꯁꯤꯗꯤꯅꯦ ꯌꯦꯠꯂꯔꯣꯏꯗꯅ꯫ ꯌꯥꯔꯦ, ꯆꯪꯉꯣ, ꯅꯪꯒꯤ ꯀꯥꯗ ꯆꯪꯉꯣ ꯆꯣ꯫" ꯂꯩꯃꯁꯨ ꯆꯠꯀꯦ ꯇꯧꯋꯦ꯫ ꯌꯥꯔꯤꯛꯉꯥꯟꯕꯁꯨ ꯑꯃꯨꯛ ꯃꯃꯥꯁꯤꯒꯤ ꯃꯃꯥꯡꯗ ꯐꯠ ꯂꯦꯞꯂꯛꯇꯨꯅ, "ꯏꯃꯥꯁꯦ, ꯅꯆꯥ ꯂꯥꯜꯂꯦ, ꯅꯆꯥ ꯂꯥꯜꯂꯦ ꯍꯥꯏꯅ ꯑꯃꯨꯛꯇꯗꯤ ꯍꯥꯏꯍꯟꯕꯤꯌꯨ꯫ ꯑꯩ ꯃꯥꯒ ꯗꯤꯚꯣꯔꯁ ꯇꯧꯕꯗꯤ ꯑꯩ ꯉꯝꯃꯣꯏ, ꯏꯃꯥꯁꯦ꯫" ꯂꯩꯃꯁꯨ ꯃꯆꯥꯗ ꯃꯨꯟꯅ ꯌꯦꯡꯂꯛꯏ꯫ ꯉꯁꯥꯏꯗꯒꯤ ꯋꯥꯔꯤ ꯇꯥꯔꯒ ꯐꯝꯂꯝꯕ ꯃꯄꯥꯕꯨꯡ ꯄꯨꯔꯤꯛꯂꯦꯝꯕꯁꯨ ꯐꯨꯛ ꯍꯧꯒꯠꯂꯛꯇꯨꯅ ꯍꯥꯏꯔꯛꯏ, "ꯊꯣꯏꯕ, ꯅꯪ ꯅꯁꯥꯅ ꯀꯔꯤ ꯁꯣꯏꯒꯦ ꯍꯥꯏꯕꯗꯣ ꯃꯨꯟꯅ ꯈꯜꯂꯨ꯫ ꯏꯄꯥ ꯋꯥ ꯌꯥꯝ ꯉꯥꯡꯍꯟꯒꯅꯨ꯫ ꯅꯪꯒꯤ ꯍꯥꯛꯇꯛꯇ ꯏꯄꯥꯁꯦ ꯃꯤꯒꯤ ꯃꯥꯡꯗ ꯏꯖꯠ ꯃꯌꯦꯡ ꯇꯥꯕ ꯍꯥꯏꯕꯗꯨ ꯑꯣꯏꯔꯕꯅꯤ꯫ ꯏꯃꯧꯕꯨ ꯑꯗꯨꯛ ꯋꯥꯍꯟꯈꯤꯕ ꯅꯪꯒꯤ ꯅꯔꯥꯜꯅꯅꯤ꯫ ꯃꯁꯤꯗ ꯏꯃꯧꯒꯤ ꯑꯄꯥꯝꯕꯗ ꯑꯩꯈꯣꯏꯅ ꯌꯦꯠꯄ ꯉꯝꯗꯦ꯫ ꯅꯪ ꯅꯁꯥꯅ ꯂꯥꯜꯂꯦ ꯍꯥꯏꯖꯧ꯫ ꯅꯃꯥꯁꯤꯒ ꯑꯩꯒꯗꯤ ꯌꯥꯎꯍꯟꯒꯅꯨ꯫ ꯍꯩ, ꯁꯤꯖꯥ, ꯂꯥꯛꯑꯣ ꯆꯪꯉꯁꯤ꯫" ꯂꯩꯃꯁꯨ ꯃꯆꯥꯗ ꯍꯥꯏꯐꯦꯠꯇꯤ ꯌꯦꯡꯂꯝꯃꯒ ꯃꯄꯨꯔꯣꯏꯕ ꯄꯨꯔꯦꯛꯂꯦꯝꯕꯒ ꯄꯨꯟꯅ ꯂꯥꯏꯕ꯭ꯔꯦꯔꯤ ꯀꯥ ꯑꯗꯣꯝꯗ ꯆꯪꯈ꯭ꯔꯦ꯫ ꯌꯥꯔꯦꯛꯉꯥꯝꯕꯁꯨ ꯃꯃꯥ ꯃꯄꯥꯅ ꯍꯥꯏꯔꯝꯂꯤꯕ ꯋꯥꯗꯣ ꯇꯠꯇꯅ ꯃꯥꯒꯤ ꯅꯥꯀꯣꯡꯗ ꯇꯥꯔꯤ꯫ ꯆꯨꯝꯃꯤ, ꯃꯥ ꯂꯥꯟꯈ꯭ꯔꯦ ꯍꯥꯏꯕ, ꯁꯣꯏꯈ꯭ꯔꯦ ꯂꯩꯁꯅꯥꯒꯤ ꯃꯐꯝꯗ, ꯇꯧꯔꯣꯏꯗꯕ ꯀꯌꯥ ꯑꯃꯁꯨ ꯇꯧꯈ꯭ꯔꯦ ꯍꯥꯏꯕ ꯃꯥ ꯃꯁꯥꯅ ꯈꯪꯖꯩ꯫ ꯌꯨꯝꯖꯥꯎ ꯀꯥꯗꯨꯒꯤ ꯂꯝꯌꯥꯏꯗꯨꯗ ꯆꯞ ꯂꯦꯞꯇꯨꯅ ꯑꯗꯨꯃꯛ ꯂꯩꯔꯤ꯫ ꯑꯃꯨꯛ ꯑꯃꯨꯛꯁꯨ ꯑꯔꯦꯞꯄ ꯂꯩꯇꯕ ꯋꯥꯈꯜ ꯄꯨꯛꯅꯤꯡꯗꯨꯅꯁꯨ ꯈꯜꯂꯤ, ꯂꯩꯁꯅꯥꯒꯤ ꯃꯥꯏꯀꯩ ꯌꯦꯡꯂꯨꯔꯁꯤꯔꯥ ꯍꯥꯏꯅ꯫ ꯑꯃꯨꯛꯁꯨ ꯌꯨꯝꯗꯨ ꯆꯪꯂꯨꯒꯗꯕꯗꯨꯁꯨ ꯆꯤꯔꯛꯀꯗ꯭ꯔꯥ ꯍꯥꯏꯅ ꯃꯤꯄꯥꯏꯖꯕꯗꯨ ꯇꯧꯔꯛꯏ꯫ ꯃꯥꯒꯤ ꯀꯥ ꯍꯦꯛ ꯆꯪꯂꯛꯄꯒ ꯌꯥꯔꯦꯛꯉꯥꯝꯕꯁꯨ ꯍꯥꯟꯅꯒꯨꯝ ꯂꯩꯁꯅꯥꯅ ꯃꯥꯒꯤ ꯀꯥꯗ ꯂꯩꯗꯨꯅ ꯊꯕꯛ ꯇꯧꯔꯤꯕꯣꯏ ꯈꯜꯂꯤ꯫ ꯑꯃꯨꯛꯁꯨ ꯃꯅꯥꯛꯇ ꯂꯦꯞꯇꯨꯅ ꯂꯩꯁꯅꯥꯅ ꯌꯦꯡꯂꯛꯂꯕꯣꯏ ꯈꯜꯂꯤ꯫ ꯅꯨꯄꯥ ꯃꯥꯁꯨ ꯇꯧꯐꯝ ꯈꯪꯗ꯭ꯔꯦ꯫ ꯃꯐꯤ ꯐꯥꯎ ꯍꯣꯡꯗ ꯂꯩꯕꯥꯛ ꯃꯈꯥꯗꯒꯤ ꯐꯝꯊꯈ꯭ꯔꯦ꯫ ꯑꯗꯨꯒ ꯄꯣꯀꯦꯠꯇꯒꯤ ꯐꯣꯟꯗꯨ ꯂꯧꯊꯣꯛꯂꯒ ꯂꯩꯁꯅꯥꯒꯤ ꯅꯝꯕꯔ ꯁꯦꯚ ꯇꯧꯔꯤꯕꯗꯨꯗ ꯀꯣꯜ ꯇꯧꯏ꯫ ꯑꯗꯨꯕꯨ ꯄꯥꯏꯔꯛꯇ꯭ꯔꯦ꯫ ꯌꯥꯔꯦꯛꯉꯥꯝꯕꯁꯨ ꯅꯤꯡꯕ ꯀꯥꯏꯔꯦ, ꯂꯩꯁꯅꯥꯅ ꯗꯤꯚꯣꯔꯁ ꯄꯦꯄꯔꯗ ꯁꯥꯏꯟ ꯇꯧꯔꯛꯂꯦ ꯍꯥꯏꯕ ꯄꯥꯎꯗꯨ ꯇꯥꯕꯗ꯫ ꯑꯜꯕꯤꯅꯥꯅ, "ꯅꯨꯡꯁꯤ, ꯅꯪ ꯅꯇꯥꯎꯗꯣ꯫ ꯑꯩꯒꯤ ꯏꯇꯥꯗꯨꯕꯨ ꯑꯍꯤꯡꯗꯨꯗ ꯃꯥꯅ ꯂꯝꯍꯥꯡꯗꯨꯗ ꯍꯨꯟꯗꯣꯛꯂꯝꯃꯦ ꯍꯥꯏꯁꯦ ꯄꯥꯎꯗꯨ ꯇꯥꯕꯗ ꯑꯩ ꯀꯌꯥꯝ ꯈꯔꯥꯎꯏ ꯈꯪꯕ꯭ꯔꯥ?" ꯈꯣꯏꯗꯧ ꯊꯤꯠꯅ ꯍꯥꯏꯔꯛꯄꯅꯤ ꯑꯜꯕꯤꯅꯥꯁꯨ꯫ ꯗꯅꯦꯜꯅ, "ꯑꯁ, ꯅꯨꯄꯤ, ꯂꯨꯍꯣꯡꯂꯝꯗꯥꯏꯁꯤꯗ ꯅꯪꯕꯨ ꯑꯝꯇ ꯁꯥꯎꯅꯨꯕ꯫" ꯑꯜꯕꯤꯅꯥꯅ, "ꯑꯁꯨꯛ ꯀꯨꯏꯅ ꯇꯤꯟꯅꯔꯛꯄꯁꯤꯐꯥꯎ ꯑꯩꯒꯤ ꯏꯇꯥꯗꯣ ꯑꯩꯒꯤ ꯂꯨꯍꯣꯡꯕꯁꯦ ꯌꯥꯎꯕ ꯐꯪꯂꯔꯣꯏꯗꯧꯕꯅꯤ꯫ ꯑꯩꯅꯁꯨ ꯎꯕ ꯐꯪꯂꯔꯣꯏꯅꯦ꯫ ꯃꯁꯤ ꯄꯨꯝꯕꯁꯦ ꯅꯪꯒꯤ ꯅꯇꯥꯎ ꯅꯨꯡꯁꯤꯕꯗꯨꯅ ꯊꯣꯛꯍꯜꯂꯤ ꯉꯥꯛꯇꯅꯤ꯫ ꯀꯔꯤ ꯊꯃꯣꯏꯅ ꯃꯥꯅ ꯄꯥꯜꯂꯤꯁꯦ? ꯃꯥꯕꯨ ꯅꯨꯡꯁꯤꯕꯤꯕ, ꯃꯥꯕꯨ ꯁꯦꯕꯥ ꯅꯤꯡꯊꯤꯅ ꯇꯧꯕꯤꯕ ꯃꯤꯁꯛ ꯑꯃꯕꯨ ꯍꯦꯛꯇ ꯍꯦꯛꯇ ꯁꯨꯃꯥꯏꯅ ꯇꯧꯕꯁꯤꯕꯨ ꯍꯧꯅꯕ꯭ꯔꯕ?" ꯗꯦꯅꯦꯜꯅ, "ꯌꯥꯔꯦꯕꯁꯦ, ꯂꯨꯍꯣꯡꯕꯁꯦ ꯍꯌꯦꯡꯅꯤꯀꯣ꯫ ꯃꯤ ꯑꯇꯩ ꯀꯩꯅꯥꯗꯤ ꯌꯨꯝ ꯊꯥꯗꯣꯛꯇꯧꯔꯦꯅ ꯀꯞꯅꯩ, ꯑꯗꯨꯒ ꯅꯪꯗꯤ ꯃꯑꯣꯡ ꯑꯃꯅꯤ, ꯑꯩꯉꯣꯟꯗ ꯑꯣꯏꯅ ꯕꯥꯁꯟ ꯊꯥꯗ ꯂꯩꯌꯦꯕ꯫" ꯑꯜꯕꯤꯅꯥꯅ, "ꯑꯩ ꯅꯣꯏꯗ ꯑꯝꯇ ꯂꯥꯛꯈꯤꯒꯦꯁꯦ, ꯑꯗꯨꯒꯅꯦ ꯂꯩꯁꯅꯥꯗꯣ ꯊꯤꯁꯤꯀꯣ꯫ ꯃꯥꯒꯤ ꯃꯐꯝ ꯈꯪꯗꯕꯁꯦ ꯑꯩ ꯌꯥꯝ ꯅꯨꯡꯉꯥꯏꯇꯦ꯫" ꯗꯦꯅꯦꯜꯅ, "ꯍꯣꯏꯃꯦ, ꯊꯤꯗꯣꯏꯅꯦꯕ, ꯌꯥꯔꯦꯕꯁꯦ, ꯁꯥꯎꯔꯅꯨꯕ꯫" ꯑꯜꯕꯤꯅꯥꯅ, "ꯑꯗꯨꯒꯅꯦ, ꯌꯥꯔꯤꯛ ꯉꯥꯟꯕꯗꯣ ꯅꯣꯏꯗ ꯊꯧꯔꯤ ꯄꯨꯜꯂꯒ ꯊꯝꯂꯝꯃꯣ꯫ ꯑꯩ ꯊꯕꯛ ꯇꯧꯒꯦ꯫ ꯃꯁꯝꯗꯣ ꯑꯝꯇ ꯌꯥꯎꯍꯜꯂꯨ꯫ ꯑꯩ ꯌꯥꯝ ꯁꯥꯎꯅꯤꯡꯉꯤꯗ꯫" ꯊꯥ 6ꯃꯨꯛꯇꯤ ꯍꯧꯖꯤꯟꯈ꯭ꯔꯦ꯫ ꯌꯥꯔꯤꯛ ꯉꯥꯟꯕꯁꯨ ꯍꯧꯖꯤꯛ ꯐꯥꯎꯕ ꯂꯩꯁꯅꯥꯒꯤ ꯄꯥꯎ ꯑꯃ ꯐꯥꯎꯕ ꯇꯥꯗꯦ꯫ ꯑꯣꯐꯤꯁꯁꯨ ꯀꯥꯕꯣꯏ ꯀꯥꯗꯕꯣꯏ ꯇꯧꯔꯦ꯫ ꯍꯥꯟꯅꯒ ꯃꯥꯟꯅꯗ꯭ꯔꯦ꯫ ꯃꯌꯨꯝ ꯍꯟꯖꯤꯜꯂꯛꯄꯗꯣ ꯌꯨ ꯐꯨꯜ ꯐꯨꯜ ꯉꯥꯎꯔꯒ ꯍꯜꯂꯛꯂꯦ꯫ ꯃꯃꯥ ꯁꯤꯂꯩꯃꯁꯨ ꯃꯆꯥꯅꯨꯄꯥꯒꯤ ꯍꯣꯡꯂꯛꯂꯤꯕ ꯃꯇꯧꯁꯦ ꯈꯪꯂꯤꯕꯅꯤ꯫ ꯑꯗꯨꯕꯨ ꯃꯥꯁꯨ ꯋꯥ ꯍꯥꯏꯔꯣꯏ ꯈꯟꯅ ꯍꯥꯏꯗꯦ꯫ ꯂꯩꯁꯥꯕꯤ ꯃꯆꯥꯁꯤꯡꯗꯨꯁꯨ ꯐꯤ ꯐꯅꯦꯛꯇꯨ ꯄꯨꯔꯛꯂꯒ, "ꯏꯅꯝꯁꯦ, ꯐꯅꯦꯛ ꯄꯨꯔꯛꯑꯦ꯫" ꯁꯨꯃꯥꯡꯗꯨꯗ ꯃꯧ ꯅꯍꯥ ꯈꯔ ꯑꯃꯒ, ꯂꯩꯁꯥꯕꯤ ꯃꯆꯥ ꯈꯔ ꯑꯃꯒ, ꯅꯨꯄꯤ ꯃꯆꯥ ꯄꯨꯡꯀꯛ ꯆꯥꯎꯕ ꯃꯌꯥꯝꯗꯨꯒ ꯋꯥꯔꯤ ꯋꯥꯇꯥꯏ ꯇꯧꯔꯒ ꯂꯩꯔꯝꯕ ꯂꯩꯁꯅꯥꯁꯨ ꯃꯃꯥꯏꯗꯨ ꯐꯠ ꯂꯩꯊꯣꯔꯛꯏ꯫ ꯂꯩꯁꯥꯕꯤ ꯈꯔꯅ ꯀꯧꯔꯛꯄꯗꯨꯗ ꯂꯩꯁꯅꯥꯁꯨ ꯃꯃꯥꯏꯗꯨ ꯂꯩꯊꯣꯔꯛꯄꯅꯤ꯫ ꯂꯩꯁꯥꯕꯤꯁꯤꯡꯗꯨꯁꯨ ꯂꯩꯁꯅꯥꯒꯤ ꯃꯅꯥꯛ ꯇꯝꯅ ꯆꯪꯉꯛꯏ꯫ ꯂꯩꯁꯥꯕꯤ ꯃꯆꯥ ꯑꯃꯅ, "ꯏꯅꯝꯁꯦ, ꯐꯅꯦꯛ ꯑꯍꯨꯝꯃꯨꯛꯁꯦ ꯑꯩꯈꯣꯏ ꯑꯍꯨꯝ ꯆꯪꯉꯒ ꯂꯣꯏꯁꯤꯜꯂꯛꯏꯅꯦ꯫ ꯃꯆꯨꯁꯨ ꯏꯅꯝꯁꯤꯅ ꯍꯥꯏꯕꯗꯣ ꯑꯗꯨꯗꯣ ꯉꯥꯛꯇ ꯇꯧꯔꯛꯑꯕꯅꯤ꯫" ꯂꯩꯁꯅꯥꯁꯨ ꯅꯣꯛꯐꯦꯠ ꯇꯧꯔꯛꯑꯦ꯫ ꯃꯧ ꯅꯍꯥ ꯑꯃꯅ, "ꯑꯩꯈꯣꯏ ꯂꯩꯁꯅꯥꯅ ꯍꯥꯏꯕ ꯐꯅꯦꯛ ꯃꯑꯣꯡꯁꯦ ꯕꯖꯥꯔꯗ ꯊꯥꯗꯣꯛꯄ ꯅꯪꯗꯦ꯫ ꯂꯩꯁꯥꯕꯤ ꯃꯆꯥꯋꯣ, ꯈꯔ ꯑꯍꯜ ꯑꯣꯏꯕꯋꯣ, ꯍꯦꯛꯇ ꯇꯥꯞ ꯇꯥꯞ ꯂꯥꯛꯅꯈꯤ꯫ ꯐꯤꯁꯤꯡꯁꯤꯁꯨꯅꯦ, ꯂꯣꯏꯅ ꯍꯦꯛꯇ ꯂꯧꯅꯈꯤ꯫" ꯂꯩꯁꯅꯥ ꯍꯧꯖꯤꯛꯁꯨ ꯋꯥ ꯉꯥꯡꯗꯦ꯫ ꯃꯌꯥꯝꯅ ꯁꯥꯔꯛꯂꯤꯕ ꯋꯥꯗꯣ ꯇꯨꯃꯤꯟ ꯑꯗꯨꯃꯛ ꯇꯥꯔꯤ꯫ ꯂꯩꯁꯥꯕꯤ ꯃꯆꯥꯁꯤꯡꯗꯨꯗꯒꯤ ꯑꯃꯅ, "ꯑꯗꯨ ꯏꯅꯝꯁꯦ, ꯁꯤꯗ ꯑꯩꯈꯣꯏ ꯃꯌꯥꯝꯒ ꯄꯨꯟꯅ ꯂꯩꯔꯁꯤꯀꯣ, ꯌꯨꯝꯗ ꯍꯟꯈ꯭ꯔꯅꯣꯕ꯫" ꯃꯧ ꯅꯍꯥ ꯑꯃꯅ ꯑꯃꯨꯛ, "ꯑꯗꯨꯅꯤ ꯑꯩꯅ ꯍꯥꯏꯅꯤꯡꯂꯤꯁꯤꯁꯨ, ꯑꯩꯈꯣꯏꯒꯤ ꯏꯪꯅ ꯆꯤꯛꯄ ꯈꯨꯡꯒꯪꯁꯤꯗꯅꯦ ꯑꯗꯨꯝ ꯂꯩꯔꯁꯤ꯫" ꯂꯩꯁꯅꯥꯁꯨ ꯋꯥꯍꯩꯗꯨꯗ ꯃꯃꯥꯏꯗꯨ ꯅꯝꯊꯈ꯭ꯔꯒ ꯇꯞꯂꯞꯅ ꯁꯣꯜꯂꯛꯏ꯫ "ꯑꯔꯦꯞꯄ ꯋꯥꯈꯜ ꯂꯩꯖꯗꯦ ꯑꯩꯒꯤ ꯑꯣꯏꯅꯗꯤ꯫ ꯑꯩꯅ ꯏꯈꯣꯡ ꯊꯣꯡꯅ ꯍꯟꯈꯤꯕꯁꯨ ꯌꯥꯏ꯫ ꯑꯗꯨꯒ ꯋꯥꯈꯜ ꯇꯥꯔꯛꯇꯨꯅ ꯀꯅꯥꯒꯨꯝꯕ ꯃꯤꯁꯛ ꯑꯃꯅ ꯑꯩꯒꯤ ꯃꯥꯏꯀꯩ ꯊꯤꯔꯛꯄꯁꯦ, ꯃꯐꯝꯁꯤꯗꯗꯤ ꯄꯨꯟꯁꯤꯁꯦ ꯑꯗꯨꯃꯛ ꯁꯥꯒꯣꯟꯅꯗꯨꯅ ꯂꯩꯅꯤꯡꯉꯤ꯫ ꯏꯆꯦꯍꯣꯏ ꯃꯌꯥꯝꯒ ꯍꯔꯥꯎ ꯍꯔꯥꯎ ꯂꯩꯕꯁꯦ ꯑꯩꯁꯨ ꯄꯥꯝꯖꯩ꯫ ꯑꯗꯨꯕꯨ ꯑꯩꯒꯤ ꯄꯨꯛꯅꯤꯡꯁꯤꯅꯗꯤ ꯀꯅꯥꯒꯨꯝꯕ ꯑꯃꯕꯨ ꯉꯥꯏꯔꯤ꯫ ꯈꯪꯗꯦꯗ, ꯑꯗꯨꯝ ꯂꯩꯊꯣꯛꯑꯁꯤꯔꯣ ꯑꯩꯕꯣ? ꯃꯌꯥꯝꯗꯨꯁꯨ ꯂꯩꯁꯅꯥꯗ ꯃꯨꯟꯅ ꯌꯦꯡꯂꯤ꯫ ꯃꯥꯒꯤ ꯍꯧꯈꯤꯕꯗ ꯀꯔꯤ ꯊꯣꯛꯈꯤ ꯍꯥꯏꯕꯗꯤ ꯂꯩꯔꯤꯕ ꯃꯈꯣꯏ ꯃꯌꯥꯝꯅ ꯑꯃꯠꯇ ꯈꯪꯕ ꯅꯠꯇꯦ꯫ ꯃꯐꯝꯗꯨꯗ ꯂꯩꯁꯅꯥꯅ ꯍꯦꯛ ꯂꯩꯔꯛꯄꯗꯒꯤ ꯃꯥꯏꯊꯣꯡꯗ ꯍꯔꯥꯎꯕꯒꯤ ꯃꯃꯤ ꯑꯃꯐꯥꯎ ꯇꯥꯕꯗꯤ ꯎꯗ꯭ꯔꯦ꯫ ꯃꯆꯤ ꯃꯆꯤ ꯇꯨꯃꯤꯟ ꯇꯨꯃꯤꯟ ꯂꯩꯕ ꯃꯇꯧꯗꯨꯗꯒꯤ ꯍꯦꯟꯅ ꯑꯍꯦꯟꯕ ꯂꯩꯁꯅꯥꯒꯤ ꯃꯇꯧ ꯑꯃꯠꯇ ꯎꯗꯦ꯫ ꯂꯩꯁꯥꯕꯤ ꯃꯆꯥꯁꯤꯡꯗꯨꯁꯨ ꯃꯆꯤꯟ ꯈꯔ ꯌꯥꯡꯕ ꯑꯃꯅ, "ꯑꯗꯨꯗꯤ ꯊꯕꯛ ꯍꯧꯔꯨꯔꯁꯤꯔꯥ?" ꯃꯧ ꯅꯍꯥꯁꯤꯡꯗꯨꯁꯨ ꯍꯣꯏ ꯍꯣꯏ ꯍꯥꯏꯅ ꯍꯧꯒꯠꯅꯗꯨꯅ ꯐꯤꯁꯥꯈꯣꯜ ꯊꯝꯕ ꯀꯥ ꯆꯥꯎꯅ ꯂꯩꯔꯤꯕ ꯑꯗꯣꯝꯗ ꯆꯪꯅ ꯐꯝꯂꯝꯕꯗꯨ ꯍꯧꯒꯠꯅꯈ꯭ꯔꯦ꯫ ꯂꯩꯁꯅꯥꯁꯨ ꯂꯩꯁꯥꯕꯤ ꯃꯆꯥ ꯑꯃꯗ ꯑꯣꯟꯁꯤꯜꯂꯛꯇꯨꯅ, "ꯉꯥꯏꯈꯣ ꯕꯦꯝꯃ, ꯑꯩꯒ ꯏꯆꯦꯍꯣꯏ ꯏꯗꯣꯝꯆꯥꯍꯣꯏꯒꯒꯤ ꯆꯥꯅꯕ ꯈꯔ ꯁꯦꯝꯁꯦ꯫" ꯂꯩꯁꯥꯕꯤ ꯃꯈꯣꯏ ꯈꯔꯗꯨꯅ, "ꯍꯣꯏ ꯅꯝꯁꯦ꯫" ꯃꯈꯣꯏ ꯈꯔꯅ ꯃꯊꯧ ꯇꯧꯕ ꯆꯪꯈ꯭ꯔꯦ, ꯑꯗꯨꯒ ꯂꯩꯁꯥꯕꯤ ꯃꯈꯣꯏ ꯈꯔꯒ ꯂꯩꯁꯅꯥꯒꯁꯨ ꯏꯃꯨꯡꯗ ꯆꯪꯂꯛꯏ꯫ ꯈꯨꯡꯒꯪ ꯑꯣꯏꯖꯔꯕꯁꯨ ꯂꯩꯁꯅꯥꯅ ꯂꯩꯔꯤꯕ ꯌꯨꯝꯗꯣ ꯄꯨꯔꯦꯛ ꯂꯦꯝꯕꯅ ꯊꯥꯏꯅ ꯅꯍꯥ ꯑꯣꯏꯔꯤꯉꯩ ꯂꯩꯔꯝꯕ ꯐꯥꯔꯝ ꯍꯥꯎꯁꯅꯤ꯫ ꯌꯨꯝꯗꯨꯁꯨ ꯑꯗꯨꯛꯀꯤ ꯃꯇꯤꯛ ꯆꯥꯎꯅ ꯁꯥꯔꯝꯕꯅ ꯂꯩꯁꯅꯥꯅ ꯂꯩꯕꯗ ꯏꯆꯤꯛ ꯆꯤꯛꯏ꯫ ꯌꯨꯝꯗꯨꯗ ꯃꯈꯣꯏ ꯅꯨꯄꯤ ꯃꯌꯥꯝ ꯂꯩꯃꯤꯟꯅꯔꯕꯁꯨ ꯂꯩꯁꯅꯥꯒꯤ ꯃꯐꯝꯗ ꯍꯔꯥꯎꯕ ꯃꯤꯀꯨꯞ ꯑꯃ ꯄꯨꯔꯛꯄ ꯉꯝꯗ꯭ꯔꯦ꯫ ꯊꯥ 6ꯃꯨꯛ ꯃꯐꯝꯗꯨꯗ ꯂꯩꯔꯛꯄꯗꯣ ꯅꯣꯡꯃꯇ ꯋꯥꯈꯜ ꯅꯨꯡꯉꯥꯏꯅ ꯂꯩꯕ ꯍꯥꯏꯕꯁꯨ ꯑꯣꯏꯗꯦ꯫ ꯂꯩꯁꯥꯕꯤꯁꯤꯡꯗꯨꯒ ꯆꯥꯛꯈꯨꯝꯂꯣꯝꯗ ꯆꯪꯃꯤꯟꯅꯔꯛꯏ꯫ ꯂꯩꯁꯅꯥꯅ, "ꯑꯩ ꯆꯥ ꯊꯥꯡꯒꯠꯂꯛꯑꯒꯦ꯫ ꯅꯣꯏ ꯆꯥꯅꯕꯗꯣ ꯀꯩ ꯁꯦꯝꯕ ꯌꯥꯅꯤꯗꯣ ꯌꯦꯡꯉꯣ꯫" "ꯍꯣꯏ ꯅꯝꯁꯦ꯫" ꯆꯥꯗꯣ ꯍꯦꯛ ꯊꯥꯡꯒꯠꯄꯒ ꯂꯩꯁꯅꯥꯒꯤ ꯐꯣꯟ ꯂꯩꯔꯤꯕꯗꯨ ꯀꯣꯜ ꯂꯥꯛꯑꯦ꯫ ꯂꯩꯁꯅꯥꯁꯨ ꯐꯣꯟꯗꯨ ꯂꯧꯔꯒ ꯌꯦꯡꯉꯤ꯫ ꯁꯦꯚ ꯇꯧꯔꯤꯕ ꯃꯤꯡꯗꯨ ꯎꯕꯗ ꯂꯩꯁꯅꯥꯁꯨ ꯀꯣꯜꯗꯨ ꯄꯥꯏꯈꯠꯂꯤ꯫ "ꯍꯦꯜꯂꯣ꯫" ꯑꯜꯕꯤꯅꯥꯅ, "ꯅꯪꯕꯨ ꯊꯕꯛ ꯀꯌꯥꯝ ꯆꯤꯜꯂꯒꯦ ꯍꯥꯏ ꯋꯥꯅꯤ? ꯀꯣꯜꯒꯥꯁꯦ ꯁꯨꯡꯇꯧꯒ ꯇꯧꯔꯛꯇꯦꯕ꯫ ꯀꯩꯗꯧꯔꯒꯦ? ꯑꯩꯁꯨ ꯊꯕꯛꯇꯤ ꯑꯗꯨꯝ ꯈꯔ ꯆꯤꯜꯂꯦ꯫ ꯈ꯭ꯔꯤꯁꯇꯤꯁꯨ ꯅꯥꯀꯟꯗꯒꯤ ꯂꯥꯎꯔꯛꯏ, "ꯌꯥꯝ ꯆꯤꯜꯂꯛꯈꯤꯅꯤ ꯅꯪ꯫" ꯂꯩꯁꯅꯥꯁꯨ ꯉꯛꯅ, "ꯀꯩꯅꯣ? ꯈ꯭ꯔꯤꯁꯇꯤꯁꯨ ꯅꯣꯏꯗ ꯂꯩꯕ꯭ꯔꯣ?" ꯑꯜꯕꯤꯅꯥꯅ, "ꯂꯩꯇꯦ, ꯂꯩꯇꯦ, ꯀꯟꯐꯔꯦꯟꯁ ꯀꯣꯜꯅꯦ꯫ ꯅꯨꯄꯤ, ꯑꯗꯣ ꯅꯪꯕꯨ ꯀꯩꯗꯧꯔꯝꯃꯤꯅꯣ? ꯀꯃꯥꯏ ꯀꯃꯥꯏ ꯇꯧꯔꯤꯒꯦ? ꯄꯩꯁꯥꯗꯤ ꯀꯌꯥꯝ ꯇꯥꯜꯂꯕ? ꯐꯤ ꯐꯅꯦꯛꯀꯗꯤ ꯀꯌꯥꯝ ꯂꯧꯅꯈ꯭ꯔꯒꯦ?" ꯂꯩꯁꯅꯥꯅ, "ꯅꯪꯒꯤ ꯋꯥꯍꯪꯁꯦ ꯌꯥꯝꯃꯤꯗ꯫" ꯂꯩꯁꯅꯥꯅ ꯈꯔ ꯅꯣꯛꯂꯒ ꯍꯔꯥꯎꯅ ꯋꯥꯔꯤ ꯋꯥꯇꯥꯏ ꯁꯥꯕꯗꯨ ꯎꯕꯗ ꯅꯨꯄꯤ ꯃꯆꯥ ꯂꯩꯁꯥꯕꯤ ꯃꯈꯣꯏ ꯑꯅꯤ ꯑꯍꯨꯝꯗꯣ ꯋꯥꯈꯜꯗꯨ ꯈꯔꯗꯤ ꯅꯨꯡꯉꯥꯏꯖꯩ꯫ ꯂꯩꯁꯥꯕꯤ ꯑꯃꯅ, "ꯏꯅꯝꯁꯦ, ꯑꯩꯈꯣꯏ ꯑꯗꯨꯝ ꯇꯧꯍꯧꯔꯒꯦ꯫ ꯏꯅꯝꯁꯦ ꯉꯥꯏꯍꯥꯛ ꯄꯣꯊꯥꯕꯤꯔꯣ꯫" ꯂꯩꯁꯅꯥꯁꯨ ꯃꯅꯥꯀꯣꯡꯗ ꯐꯣꯟꯗꯨ ꯊꯝꯂꯝꯕꯗꯨ ꯈꯖꯤꯛ ꯄꯨꯊꯣꯛꯈ꯭ꯔꯒ, "ꯌꯥꯅꯤꯗ, ꯑꯩ ꯑꯗꯨꯝ ꯇꯧꯕꯤꯔꯝꯒꯦ꯫" ꯂꯩꯁꯥꯕꯤꯗꯨꯅ, "ꯌꯥꯔꯅꯦꯕ, ꯑꯩꯈꯣꯏ ꯑꯗꯨꯝ ꯇꯧꯔꯒꯦ꯫ ꯏꯅꯝꯁꯤꯁꯨ ꯉꯥꯏꯍꯥꯛ ꯄꯣꯊꯥꯕꯤꯔꯣꯕ꯫" ꯅꯨꯄꯤ ꯃꯆꯥꯁꯤꯡꯗꯨꯅ ꯌꯥꯝꯃꯟꯗ꯭ꯔꯗꯨꯅ ꯂꯩꯁꯅꯥꯗꯨ ꯆꯥꯛꯈꯨꯝꯗꯒꯤ ꯊꯣꯛꯍꯜꯂꯒ ꯁꯣꯐꯥ ꯊꯥꯔꯤꯕ ꯀꯥꯗꯨꯗ ꯑꯣꯏꯅ ꯆꯪꯂꯛꯇꯨꯅ ꯐꯝꯊꯈ꯭ꯔꯦ꯫ ꯂꯩꯁꯅꯥꯅ, "ꯀꯩ ꯂꯩꯔꯒꯦ ꯅꯕꯥꯅꯤꯅ ꯀꯣꯜ ꯇꯧꯔꯛꯄꯕꯣ?" ꯈ꯭ꯔꯤꯁꯇꯤꯅ, "ꯀꯃꯥꯏ ꯀꯃꯥꯏ ꯇꯧꯔꯤꯒꯦꯅꯅꯦ ꯍꯪꯂꯛꯏꯅꯤ꯫ ꯑꯍꯥꯟꯕꯁꯨ 11 ꯀꯥꯈ꯭ꯔꯦ, ꯂꯥꯡꯉꯝꯕꯤꯁꯨ ꯀꯣꯂꯦꯖ ꯀꯥꯈ꯭ꯔꯦ꯫ ꯑꯉꯥꯡ ꯑꯅꯤꯒꯤꯗꯤ ꯄꯥꯎ ꯑꯗꯨꯝ ꯐꯥꯎꯅꯕ ꯅꯠꯇ꯭ꯔꯣ?" "ꯐꯥꯎꯅꯩꯌꯦ꯫ ꯑꯩ ꯂꯥꯛꯑꯣ ꯌꯥꯝ ꯍꯥꯏ꯫" ꯈ꯭ꯔꯤꯁꯇꯤꯁꯨ ꯇꯞꯅ, "ꯑꯁꯦꯡꯕ, ꯂꯩꯁꯅꯥ, ꯅꯪ ꯌꯨꯝꯗ ꯍꯜꯂꯛꯑꯔꯣꯏꯗ꯭ꯔꯥ?" ꯂꯩꯁꯅꯥꯁꯨ ꯇꯨꯃꯤꯟ ꯂꯩꯈ꯭ꯔꯦ, ꯋꯥ ꯑꯃꯠꯇ ꯈꯨꯝꯂꯛꯇ꯭ꯔꯦ꯫ ꯈ꯭ꯔꯤꯁꯇꯤꯅ, "ꯃꯕꯨꯛꯆꯦꯜ ꯄꯤꯛꯄ ꯅꯨꯄꯥꯗꯣ ꯁꯨꯝ ꯉꯥꯏꯔꯒ ꯂꯩꯔꯒꯦ ꯈꯜꯂꯕꯣ ꯅꯪ? ꯅꯠꯇꯦ, ꯃꯥꯒꯤ ꯋꯥꯈꯜꯁꯦ ꯅꯪ ꯑꯁꯨꯝ ꯇꯧꯔꯒ ꯂꯩꯔꯒꯦ ꯍꯥꯏꯔꯕ?" ꯑꯜꯕꯤꯅꯥꯁꯨ ꯁꯥꯎꯅ ꯁꯣꯜꯂꯛꯏ, "ꯌꯥꯔꯦꯀꯣ, ꯑꯗꯨꯏ ꯃꯤꯗꯣ ꯄꯜꯂꯛꯑꯅꯨ꯫ ꯑꯩ ꯏꯁꯦ ꯐꯖꯅ ꯀꯥꯔꯕꯅꯤ꯫ ꯑꯗꯣ ꯅꯪꯅ ꯂꯨꯍꯣꯡꯕ ꯅꯨꯃꯤꯠꯇꯨꯗꯅꯦ ꯂꯥꯛꯑꯝꯗ꯭ꯔꯗꯤ ꯍꯧꯖꯤꯛ ꯑꯩꯈꯣꯏ ꯄꯥꯎ ꯐꯥꯎꯅꯩꯁꯦ ꯐꯥꯎꯅꯗꯕꯕꯨ ꯌꯥꯏ, ꯏꯕꯦꯝꯃ꯫" ꯈ꯭ꯔꯤꯁꯇꯤꯅ, "ꯑꯗꯨꯃꯗꯤ ꯆꯨꯝꯃꯤ꯫ ꯂꯩꯁꯥꯅ ꯅꯪꯒꯤ ꯂꯨꯍꯣꯡꯕꯗꯒ ꯂꯥꯛꯑꯝꯗ꯭ꯔꯕ ꯄꯥꯎ ꯏꯒ ꯑꯃꯠꯇ ꯈꯪꯂꯔꯣꯏꯗꯕꯅꯤ꯫" ꯃꯇꯥ ꯑꯅꯤꯅ ꯁꯥꯔꯛꯂꯤꯕ ꯋꯥꯔꯤꯗꯣ ꯊꯥ 6ꯃꯨꯛꯀꯤ ꯃꯃꯥꯡꯗ ꯊꯣꯛꯈꯤꯕ ꯋꯥꯔꯤꯗꯨꯅꯤ꯫ ꯑꯜꯕꯤꯅꯥꯒꯤ ꯂꯨꯍꯣꯡꯕ ꯅꯨꯃꯤꯠꯇꯨꯅꯤ꯫ ꯀꯩꯅꯥ ꯀꯦꯕ ꯂꯣꯏꯔꯗꯨꯅ ꯂꯩꯀꯥꯏ ꯑꯍꯜ ꯂꯃꯟ ꯃꯌꯥꯝꯗꯨꯁꯨ ꯂꯨꯍꯣꯡꯐꯝꯗꯨꯗ ꯇꯤꯜꯂꯔꯕꯅꯤ꯫ ꯀꯩꯅꯥꯒꯤ ꯃꯇꯥꯁꯤꯡꯗꯨꯁꯨ ꯐꯣꯇꯣ ꯀꯥꯞꯂꯤꯕꯗꯨ ꯀꯥꯞꯂꯤ꯫ ꯈ꯭ꯔꯤꯁꯇꯤꯁꯨ ꯃꯇꯥꯒꯤ ꯅꯥꯀꯟꯗ ꯐꯝꯂꯗꯨꯅ ꯀꯞꯂꯤ꯫ ꯑꯜꯕꯤꯅꯥꯁꯨ ꯃꯕꯨꯛꯅꯤꯡ ꯅꯨꯡꯁꯤꯗꯨꯅ ꯃꯄꯤ ꯏꯔꯥ ꯆꯦꯜꯂꯤꯕꯅꯤ꯫ ꯑꯜꯕꯤꯅꯥꯅ, "ꯃꯗꯨꯒꯤ ꯌꯥꯔꯤꯛ ꯉꯥꯟꯕ ꯍꯥꯏꯕ꯭ꯔꯥ, ꯃꯍꯥ ꯃꯤꯐꯠꯄꯗꯣ, ꯃꯥ ꯄꯦꯜꯂꯣꯌꯨ꯫ ꯉꯁꯤꯒꯤꯅꯤ ꯂꯩꯁꯅꯥ ꯎꯅꯕ ꯐꯪꯗ꯭ꯔꯤꯁꯦ ꯃꯥꯅꯅꯤ꯫ ꯂꯩꯁꯅꯥꯗꯣ ꯍꯧꯖꯤꯛꯄꯨ ꯀꯥꯏꯗꯅꯣꯕ ꯂꯩꯔꯝꯗꯣꯏꯁꯦ? ꯑꯩꯀꯣ꯫" ꯈ꯭ꯔꯤꯁꯇꯤꯅꯁꯨ, "ꯌꯥꯔꯦꯁꯦ, ꯀꯞꯄꯅꯨ꯫ ꯂꯩꯁꯅꯥꯗꯤ ꯄꯥꯎ ꯁꯣꯏꯗꯅ ꯐꯥꯎꯔꯛꯀꯅꯦꯕ꯫" ꯑꯅꯤꯗꯨꯅ ꯋꯥꯔꯤ ꯁꯥꯔꯤꯉꯩ ꯅꯨꯄꯤ ꯑꯃ ꯆꯪꯂꯛꯇꯨꯅ ꯑꯜꯕꯤꯅꯥꯒꯤ ꯅꯥꯀꯟꯗ ꯐꯠ ꯐꯝꯖꯤꯜꯂꯛꯄꯗꯨꯗ ꯈ꯭ꯔꯤꯁꯇꯤꯒ ꯑꯜꯕꯤꯅꯥꯒꯁꯨ ꯃꯃꯥꯏꯗꯣ ꯍꯥꯏꯐꯦꯠ ꯂꯩꯊꯣꯔꯛꯏ꯫ ꯑꯗꯨꯕꯨ ꯐꯝꯂꯝꯕ ꯅꯨꯄꯤꯗꯨ ꯎꯕꯗ ꯉꯛꯅ ꯉꯥꯏꯍꯥꯛꯇꯤ ꯃꯌꯥ ꯀꯥꯗꯨꯅ ꯌꯦꯡꯂꯤ꯫ ꯐꯝꯂꯛꯂꯤꯕ ꯅꯨꯄꯤꯗꯨꯁꯨ ꯀꯅꯥ ꯑꯃꯠꯇ ꯑꯣꯏꯔꯝꯗꯦ, ꯂꯩꯁꯅꯥꯅꯤ꯫ ꯄꯥꯎ-ꯏ ꯑꯃꯠꯇ ꯍꯥꯏꯔꯛꯇꯅ ꯂꯥꯛꯄꯗꯨꯗ ꯉꯛꯅ ꯌꯦꯡꯖꯔꯤꯕꯅꯤ꯫ ꯑꯃꯨꯛꯁꯨ ꯌꯥꯔꯤꯛ ꯉꯥꯟꯕꯅ ꯈꯪꯈꯤꯗ꯭ꯔꯥ ꯍꯥꯏꯅ ꯄꯥꯈꯠꯄꯁꯨ ꯐꯥꯎꯔꯤꯕꯅꯤ ꯃꯇꯥ ꯑꯅꯤꯗꯣ꯫ ꯅꯨꯃꯤꯠꯇꯨꯒꯤ ꯋꯥꯔꯤꯗꯨ ꯅꯤꯡꯁꯤꯡꯂꯛꯇꯨꯅ ꯑꯜꯕꯤꯅꯥꯅ ꯁꯣꯜꯂꯛꯄꯅꯤ꯫ ꯂꯩꯁꯅꯥꯅ, "ꯑꯩ ꯀꯌꯥꯝ ꯋꯥꯅ ꯂꯥꯛꯏ ꯈꯪꯕ꯭ꯔꯥ? ꯑꯗꯨꯏ ꯅꯨꯃꯤꯠꯇꯣ ꯏꯁꯥ ꯍꯥꯏꯔ ꯉꯝꯗ ꯉꯝꯗ ꯂꯥꯛꯏꯅꯦ꯫" ꯈ꯭ꯔꯤꯁꯇꯤꯅ, "ꯑꯗꯣ?" ꯂꯩꯁꯅꯥꯅ, "ꯌꯨꯝꯗ ꯇꯁꯦꯡꯅ ꯍꯜꯂꯛꯑꯔꯣꯏꯗ꯭ꯔꯣ ꯅꯪꯕꯣ? ꯑꯉꯥꯡ ꯑꯅꯤꯅ ꯈꯪꯂꯛꯑꯗꯤ ꯀꯝꯗꯧꯅꯤ? ꯌꯥꯔꯤꯛ ꯉꯥꯟꯕꯅ ꯅꯪ ꯂꯧꯕ ꯂꯥꯛꯀꯅꯤꯗꯨꯗꯤꯅꯦ ꯈꯜꯂꯨꯔꯅꯨ꯫" ꯂꯩꯁꯅꯥꯁꯨ ꯇꯞꯂꯞꯅ, "ꯈ꯭ꯔꯤꯁꯇꯤ, ꯑꯩ ꯋꯥꯏ꯫ ꯇꯁꯦꯡꯅ ꯋꯥꯈꯜꯗꯣ ꯈꯟꯒꯅꯨ ꯍꯥꯏꯕ ꯑꯩ ꯉꯝꯗꯦ꯫ ꯉꯝꯒꯗꯕꯁꯨ ꯃꯥꯟꯗꯦ꯫ ꯃꯥꯗꯣ ꯍꯧꯖꯤꯛ ꯀꯃꯥꯏ ꯇꯧꯔꯤꯒꯦ? ꯍꯥꯟꯅꯒꯨꯝ ꯋꯥꯈꯜ ꯅꯨꯡꯉꯥꯏꯅ ꯂꯩꯕ꯭ꯔꯥ?" ꯈ꯭ꯔꯤꯁꯇꯤꯗꯤ ꯌꯥꯔꯤꯛ ꯉꯥꯟꯕꯒꯤ ꯑꯍꯣꯡꯕ ꯀꯌꯥꯗꯨ ꯈꯪꯉꯤ꯫ ꯑꯗꯨꯕꯨ ꯂꯩꯁꯅꯥꯒꯤ ꯃꯐꯝꯗ ꯍꯥꯏꯕ ꯌꯥꯔꯣꯏꯗꯕ ꯃꯇꯥꯡ ꯑꯣꯏꯕꯅ ꯍꯥꯏꯗ꯭ꯔꯦ꯫ ꯑꯜꯕꯤꯅꯥꯅ, "ꯈꯪꯗꯦꯗ, ꯑꯩꯁꯨ ꯑꯣꯖꯥ ꯑꯣꯏꯕꯒ ꯇꯣꯛꯑꯅꯤ꯫ ꯑꯩ ꯇꯥꯛꯁ ꯑꯃ ꯄꯤꯁꯤꯜꯂꯛꯑꯦ꯫" ꯂꯩꯁꯅꯥꯒ ꯈ꯭ꯔꯤꯁꯇꯤꯒꯁꯨ ꯑꯜꯕꯤꯅꯥꯒꯤ ꯐꯨꯔꯨꯞ ꯐꯨꯔꯛꯄꯒꯨꯝ ꯍꯥꯏꯔꯛꯄ ꯋꯥꯗꯨꯗ ꯇꯞꯂꯞꯅ ꯈ꯭ꯔꯤꯁꯇꯤꯁꯨ ꯁꯣꯜꯂꯛꯏ꯫ "ꯅꯄꯨꯔꯣꯏꯕ ꯗꯣꯛꯇꯔꯗꯤ ꯁꯦꯜꯗꯣ ꯅꯝꯊꯤꯈꯩ ꯄꯥꯏꯔꯕꯅꯤꯅ꯫" "ꯑꯗꯨꯏ ꯅꯠꯇꯦ, 9 ꯃꯟꯠꯁꯀꯤ ꯃꯤꯁꯟ ꯑꯃ ꯄꯥꯏꯗꯣꯔꯦ꯫" ꯈ꯭ꯔꯤꯁꯇꯤꯁꯨ ꯋꯥ ꯉꯥꯡꯂꯝꯕꯒ ꯆꯞ ꯂꯦꯞꯈ꯭ꯔꯦ꯫ ꯂꯩꯁꯅꯥꯁꯨ ꯉꯛꯅ, "ꯑꯦ, ꯀꯩꯅꯣ? ꯑꯁꯦꯡꯀꯤꯔꯣ? ꯑꯥꯏ, ꯌꯥꯝ ꯊꯥꯖꯗꯤꯌꯦ꯫" ꯈ꯭ꯔꯤꯁꯇꯤꯅ, "ꯅꯉꯣꯟꯗ ꯍꯥꯟꯅ ꯂꯨꯍꯣꯡꯕ ꯑꯩꯐꯥꯎ ꯇꯥꯛꯁꯇꯨꯒꯤ ꯐꯥꯏꯜ ꯐꯥꯎ ꯐꯪꯗ꯭ꯔꯦ꯫ ꯑꯗꯨꯒ ꯅꯪꯗꯤ, ꯑꯁ, ꯍꯦ ꯅꯨꯄꯤ, ꯑꯩꯉꯣꯟꯗ ꯌꯦꯡꯕ ꯂꯥꯛꯑꯣ꯫ ꯑꯆꯥꯄꯣꯠꯋꯣ ꯀꯩꯋꯣ ꯃꯌꯥꯝ ꯄꯨꯔꯒꯅꯦ, ꯑꯗꯨꯒ ꯅꯄꯨꯔꯣꯏꯕꯗꯨꯒ ꯄꯨꯟꯅꯀꯣ꯫" ꯃꯇꯥ ꯑꯍꯨꯝꯗꯨ ꯉꯥꯏꯍꯥꯛ ꯋꯥꯔꯤ ꯋꯥꯇꯥꯏ ꯇꯧꯔꯒ ꯀꯣꯜꯗꯨ ꯊꯝꯅꯈ꯭ꯔꯦ꯫ ꯁꯣꯝꯗ ꯂꯣꯌꯥꯉꯝꯕꯁꯨ ꯃꯦꯂꯩ ꯑꯃꯗꯤ ꯕ꯭ꯔꯖꯒꯣꯄꯥꯜꯒ ꯋꯥꯔꯤ ꯋꯥꯇꯥꯏ ꯇꯧꯔꯤ꯫ "ꯍꯤꯗꯥꯛꯇꯤ ꯆꯥꯡ ꯅꯥꯏꯅ ꯄꯤꯖꯕ ꯅꯠꯇ꯭ꯔꯣ, ꯏꯃꯥ?" ꯃꯦꯂꯩꯅ, "ꯄꯤꯖꯩꯌꯦ, ꯗꯣꯛꯇꯔ꯫" ꯂꯣꯌꯥꯉꯝꯕꯁꯨ ꯀꯔꯤ ꯍꯥꯏꯒꯗꯧꯕꯅꯣ ꯈꯪꯗ꯭ꯔꯕꯅꯤ꯫ ꯂꯂꯩꯃꯒꯤ ꯅꯣꯡꯃ ꯅꯣꯡꯃꯒꯤ ꯑꯁꯨꯝ ꯃꯁꯥ ꯁꯣꯛꯆꯤꯜꯂꯛꯄ ꯑꯁꯤꯒꯤ ꯐꯤꯕꯝꯁꯤ ꯎꯔꯛꯄꯗ ꯋꯥꯈꯜ ꯊꯣꯛꯇ꯭ꯔꯕꯅꯤ꯫ ꯗꯅꯪꯁꯨ ꯃꯊꯥ ꯁꯥꯔꯕꯅꯤ꯫ ꯍꯣꯁꯄꯤꯇꯥꯜꯒꯤ ꯀꯥꯒꯤ ꯊꯣꯡꯅꯥꯎ ꯃꯄꯥꯗꯨꯗ ꯇꯨꯃꯤꯟ ꯂꯦꯞꯇꯨꯅ ꯌꯦꯡꯂꯤ ꯂꯂꯩꯃꯁꯨ꯫ ꯗꯅꯪꯁꯨ ꯍꯤꯗꯥꯛ ꯒꯨꯂꯤꯁꯤꯡꯗꯨ ꯅꯔꯁ ꯑꯃꯒ ꯄꯨꯟꯅ ꯄꯨꯔꯒ ꯆꯪꯂꯛꯏ꯫ ꯂꯂꯩꯃꯅ ꯂꯦꯞꯇꯨꯅ ꯂꯩꯔꯝꯕꯗꯨꯗ ꯗꯅꯪꯁꯨ ꯇꯞꯅ, "ꯍꯤꯗꯥꯛ ꯆꯥꯅꯕ ꯇꯧꯔꯁꯤꯔꯥ, ꯂꯂꯩꯃ?" ꯑꯗꯨꯕꯨ ꯅꯨꯄꯤꯗꯣ ꯃꯃꯥꯏꯗꯣ ꯑꯣꯟꯊꯣꯔꯛꯇꯦ꯫ ꯇꯞꯂꯞꯅ ꯁꯣꯜꯂꯛꯏ, "ꯂꯩꯁꯅꯥꯒ ꯌꯥꯔꯤꯉꯥꯟꯕꯒ ꯌꯥꯅꯔꯕ, ꯗꯅꯦꯜ?" ꯋꯥꯍꯪꯗꯨꯒꯤ ꯃꯇꯤꯛ ꯆꯥꯕ ꯄꯥꯎꯈꯨꯝꯗꯣ ꯗꯅꯦꯜ ꯍꯥꯟꯅꯒꯨꯝ ꯍꯧꯖꯤꯛꯁꯨ ꯄꯤꯕ ꯉꯝꯗ꯭ꯔꯦ꯫ ꯂꯂꯩꯃꯅ ꯍꯜꯂꯛꯂꯒ ꯇꯨꯃꯤꯟ ꯂꯩꯈꯤꯕꯗꯨꯗ ꯃꯄꯥ ꯆꯥꯅꯅ ꯗꯅꯦꯜꯁꯨ ꯇꯨꯃꯤꯟ ꯂꯩꯈ꯭ꯔꯦ꯫ ꯁꯣꯝꯗ ꯑꯣꯐꯤꯁ ꯍꯜꯂꯛꯂꯤꯕ ꯅꯨꯄꯥꯗꯨꯁꯨ ꯌꯨ ꯐꯨꯜ ꯉꯥꯎꯔꯒ ꯍꯜꯂꯛꯏ꯫ ꯃꯁꯝ ꯃꯅꯥꯗꯨꯁꯨ ꯁꯥꯡꯕꯅ ꯌꯥꯗ꯭ꯔꯦ꯫ ꯃꯃꯥꯏ ꯃꯃꯤꯠꯇꯨꯁꯨ ꯏꯂꯪ ꯂꯪꯉꯤ꯫ ꯃꯀꯣꯏꯗꯨꯅꯁꯨ ꯃꯁꯛꯇꯨ ꯈꯪꯗ꯭ꯔꯦ꯫ ꯒꯥꯔꯤꯒꯗꯨ ꯁꯨꯃꯥꯡꯗ ꯈꯥꯝꯂꯝꯃꯒ ꯏꯃꯨꯡꯗ ꯍꯥꯏꯔꯤ ꯍꯥꯏꯔꯤ ꯆꯪꯂꯛꯏ꯫ ꯃꯆꯤꯟꯗꯨꯗꯁꯨ ꯏꯁꯩ ꯉꯥꯡ ꯉꯥꯡꯕꯒꯨꯝ ꯃꯨꯔꯨꯝ ꯃꯨꯔꯨꯝ ꯁꯣꯟꯗꯨꯅ ꯆꯪꯂꯛꯑꯦ꯫ ꯑꯩꯒꯤ ꯊꯋꯥꯏ ꯂꯥꯛꯄꯤꯗꯣ, ꯑꯩꯒꯤ ꯊꯃꯣꯏ ꯍꯨꯔꯥꯟꯕꯤꯗꯣ꯫ ꯁꯟꯙ꯭ꯌꯥ ꯆꯪꯂꯛꯄꯒꯤ ꯙꯨꯞ ꯊꯥꯒꯦ ꯍꯥꯏꯅ ꯊꯣꯛꯂꯛꯄ ꯃꯃꯥꯁꯤꯗꯣ ꯏꯃꯨꯡ ꯂꯝꯌꯥꯏꯗꯨꯗ ꯆꯞ ꯂꯦꯞꯇꯨꯅ ꯃꯆꯥꯅꯨꯄꯥꯒꯤ ꯃꯇꯧꯗꯣ ꯃꯨꯟꯅ ꯌꯦꯡꯗꯨꯅ ꯂꯩꯈ꯭ꯔꯦ꯫